ꯍꯥꯏ ꯃꯌꯥꯝ, ꯃꯌꯥꯝꯕꯨ ꯇꯔꯥꯝꯅ ꯑꯣꯛꯆꯔꯤ꯫ ꯉꯁꯤ ꯇꯧꯖꯒꯗꯧꯔꯤꯕ ꯔꯤꯗꯤꯡꯁꯤꯅ ꯍꯟꯗꯛꯀꯤ ꯍꯞꯇꯥꯒꯤ ꯑꯣꯏꯕ ꯔꯤꯗꯤꯡꯅꯦ꯫ ꯑꯗꯨꯗꯤ ꯃꯌꯥꯝ ꯄꯨꯟꯅ ꯌꯦꯡꯃꯤꯟꯅꯔꯁꯦ꯫ ꯑꯩ ꯀꯥꯔꯗ 7 ꯈꯛꯇꯪ ꯂꯧꯊꯣꯛꯆꯒꯦ꯫ 2, 3, 4, 5, 6, 7, 1, 2, 3, 4, 5. 6, 7. Okay, ꯑꯗꯨꯗꯤ ꯁꯤꯗ ꯁꯨꯃꯥꯏꯅ ꯀꯥꯔꯗ ꯇꯔꯦꯠ ꯂꯩꯔꯦ꯫ ꯑꯍꯥꯟꯕꯒꯤ ꯁꯤꯒꯤ ꯁꯟꯗꯦꯒꯤꯁꯦ ꯁꯤꯅ ꯑꯣꯏꯔꯁꯦ, ꯑꯗꯨꯒ ꯃꯊꯪ Monday, Tuesday, Wednesday, Thursday, Friday, Saturday ꯁꯨꯃꯥꯏꯅ ꯇꯧꯔꯒ ꯌꯦꯡꯉꯁꯦꯕꯀꯣ꯫ ꯄꯥꯏꯜ ꯁꯤꯁꯇꯦꯝꯗꯨꯗꯤ ꯇꯧꯖꯔꯔꯣꯏꯕ꯫ ꯑꯗꯨꯅ ꯌꯦꯡꯁꯦ, ꯁꯟꯗꯦ ꯄꯣꯛꯄ ꯏꯆꯤꯜ ꯏꯅꯥꯎꯁꯤꯡꯒꯤ ꯑꯣꯏꯅ ꯍꯟꯗꯛꯀꯤ ꯍꯞꯇꯥꯁꯦ ꯌꯥꯝꯅ ꯇꯦꯟꯕ ꯔꯤꯗꯤꯡꯗ ꯀꯔꯤ ꯊꯣꯛꯑꯕ ꯌꯥꯏ ꯍꯥꯏꯕꯗꯨꯒꯤ ꯀꯥꯔꯗꯀꯤ ꯃꯦꯁꯦꯖ꯫ ꯑꯣꯀꯦ, ꯁꯟꯗꯦ ꯄꯣꯛꯄꯤꯕ ꯏꯆꯤꯜ ꯏꯅꯥꯎꯁꯤꯡꯒꯤ ꯑꯣꯏꯅꯗꯤ ꯆꯠꯂꯤꯕ ꯁꯤꯒꯤ ꯍꯞꯇꯥꯁꯦ ꯈꯤꯇꯪ ꯆꯦꯛꯁꯤꯟꯕꯤꯌꯨꯀꯣ꯫ ꯍꯥꯏꯕꯗꯤ ꯃꯌꯥꯝ ꯄꯨꯟꯕ ꯊꯕꯛꯇ, ꯃꯌꯥꯝꯒ ꯄꯨꯟꯅ ꯇꯧꯃꯤꯟꯅꯕ ꯊꯕꯛ ꯍꯥꯏꯇꯥꯔꯦꯀꯣ, ꯑꯩꯒꯤ ꯐ꯭ꯔꯦꯟ ꯁꯔꯀꯜ ꯑꯣꯏꯒꯦꯔꯥ ꯅꯠꯇ꯭ꯔꯒ ꯑꯩꯒ ꯊꯕꯛ ꯄꯨꯟꯕ ꯃꯐꯝ ꯍꯥꯏꯇꯥꯔꯦꯀꯣ, ꯑꯗꯨꯗ ꯊꯕꯛ ꯄꯨꯟꯕ ꯃꯐꯝꯗꯨꯗ ꯂꯩꯃꯤꯟꯅꯔꯤꯕ ꯑꯩꯈꯣꯏꯒꯤ ꯂꯣꯏꯅꯔꯤꯕ ꯃꯤꯑꯣꯏꯁꯤꯡ ꯅꯠꯇ꯭ꯔꯒ ꯑꯦꯅꯤ ꯑꯩꯒ ꯂꯣꯏꯅꯔꯤꯕ ꯃꯤꯑꯣꯏꯁꯤꯡꯒꯤ ꯃꯔꯛꯇ ꯅꯠꯇ꯭ꯔꯒ ꯀꯅꯥꯒꯨꯝꯕ ꯁꯝꯋꯟ XYZ ꯈꯔꯒꯤ ꯃꯔꯛꯇ ꯍꯥꯏꯇꯥꯔꯦꯀꯣ, ꯃꯨꯛꯅꯕ ꯌꯦꯠꯅꯕ, ꯍꯥꯏꯗꯤ ꯈꯨꯠ ꯊꯥꯔꯒ ꯈꯠꯅꯕꯃꯛ ꯅꯠꯇ꯭ꯔꯒꯁꯨꯀꯣ, ꯃꯅꯨꯡꯗ ꯎꯪꯈꯠꯅꯕ, ꯆꯌꯦꯠꯅꯕꯒꯨꯝꯕ ꯈꯤꯇꯪ ꯂꯩꯕꯒꯤ ꯃꯁꯛ ꯎꯕ ꯐꯪꯉꯦꯕꯀꯣ꯫ ꯑꯗꯨꯅ ꯌꯥꯔꯤꯃꯈꯩ ꯄꯨꯛꯅꯤꯡꯁꯦ ꯐꯥꯊꯔꯒ ꯑꯗꯨꯝ ꯂꯩꯕꯤꯌꯣ꯫ ꯈꯠꯅ ꯆꯩꯅꯕ, ꯎꯪꯈꯠꯅꯕ ꯁꯤꯒꯨꯝꯕꯁꯦ ꯊꯣꯛꯇꯅꯕ ꯌꯥꯔꯤꯃꯈꯩ ꯆꯦꯛꯁꯤꯟꯕꯤꯌꯣ ꯍꯥꯏꯕꯒꯤ ꯃꯦꯁꯦꯖꯇꯨꯅꯦ ꯁꯟꯗꯦ ꯄꯣꯛꯄ ꯏꯆꯤꯜ ꯏꯅꯥꯎꯁꯤꯡꯒꯤ ꯑꯣꯏꯅ ꯍꯟꯗꯛ ꯍꯞꯇꯥꯒꯤ ꯐꯪꯉꯤꯕ ꯃꯦꯁꯦꯖꯁꯦ꯫ ꯁꯤꯅ ꯁꯟꯗꯦꯒꯤꯅꯦ꯫ ꯑꯗꯨꯒ ꯃꯊꯪ ꯃꯟꯗꯦꯒꯤ ꯑꯃꯨꯛ ꯌꯦꯡꯃꯤꯟꯅꯁꯦ꯫ ꯃꯟꯗꯦ ꯄꯣꯛꯄ ꯏꯆꯤꯜ ꯏꯅꯥꯎꯁꯤꯡꯒꯤ ꯑꯣꯏꯅꯗꯤ ꯍꯟꯗꯛꯀꯤ ꯍꯞꯇꯥꯁꯦ ꯌꯥꯝꯅ ꯐꯕ ꯑꯗꯨꯒꯨꯝꯕ ꯍꯞꯇꯥ ꯑꯃ ꯑꯣꯏꯒꯅꯤꯀꯣ꯫ ꯑꯗꯨꯒ ꯊꯕꯛ ꯇꯧꯅꯤꯡꯕ ꯃꯇꯝꯗ ꯀ꯭ꯂꯦꯔꯤꯇꯤ ꯂꯩꯕ ꯍꯥꯏꯇꯥꯔꯦꯀꯣ꯫ ꯑꯩꯒꯤ ꯀ꯭ꯂꯦꯔꯤꯇꯤ, ꯅ꯭ꯌꯨ ꯕꯤꯒꯤꯅꯤꯡ, ꯑꯗꯒꯤ ꯊꯕꯛꯀꯨꯝꯕ ꯍꯧꯒꯦ ꯍꯥꯏꯔꯁꯨ ꯑꯗꯨꯝ ꯑꯅꯧꯕ ꯍꯧꯕ ꯌꯥꯕ, ꯑꯗꯒꯤ ꯇꯧꯔꯒꯁꯨ ꯑꯗꯨꯝ ꯐꯖꯅ ꯃꯥꯏ ꯄꯥꯛꯀꯗꯕ ꯑꯗꯨꯒꯨꯝꯕ ꯍꯞꯇꯥ ꯑꯃ ꯑꯣꯏꯒꯅꯤꯀꯣ ꯃꯟꯗꯦ ꯄꯣꯛꯄ ꯏꯆꯤꯜ ꯏꯅꯥꯎꯁꯤꯡꯒꯤꯗꯤꯀꯣ꯫ ꯐꯖꯅ ꯒ꯭ꯔꯣꯠ ꯂꯩꯒꯅꯤ꯫ ꯌꯥꯝ ꯐꯕ ꯑꯗꯨꯒꯨꯝꯕ ꯍꯞꯇꯥ ꯑꯃ ꯑꯣꯏꯒꯅꯤ꯫ ꯁꯤꯅꯦ ꯃꯟꯗꯦ ꯄꯣꯛꯄ ꯏꯆꯤꯜ ꯏꯅꯥꯎꯁꯤꯡꯒꯤ ꯃꯦꯁꯦꯖ ꯍꯟꯗꯛ ꯍꯞꯇꯥꯒꯤ꯫ ꯑꯗꯨꯒ ꯇ꯭ꯌꯨꯁꯗꯦ ꯄꯣꯛꯄ ꯏꯆꯤꯜ ꯏꯅꯥꯎꯁꯤꯡꯒꯤ ꯑꯃꯨꯛ ꯌꯦꯡꯃꯤꯟꯅꯁꯦ꯫ ꯇ꯭ꯌꯨꯁꯗꯦ ꯄꯣꯛꯄꯤꯕ ꯏꯆꯤꯜ ꯏꯅꯥꯎꯁꯤꯡꯒꯤ ꯑꯣꯏꯅꯗꯤ ꯍꯟꯗꯛꯀꯤ ꯍꯞꯇꯥꯁꯦ ꯊꯕꯛ ꯇꯧꯕ ꯃꯇꯝꯗ ꯈꯤꯇꯪ ꯃꯉꯝ ꯁꯥꯟꯗꯕ ꯍꯥꯏꯇꯥꯔꯦꯀꯣ꯫ ꯊꯕꯛ ꯑꯃ ꯇꯧꯊꯣꯛꯄ ꯃꯇꯝꯗ ꯁꯠ ꯁꯠ ꯑꯗꯨꯝ ꯍꯦꯛꯇ ꯄꯥꯡꯊꯣꯛꯄ ꯉꯝꯗꯕ, ꯈꯤꯇꯪ ꯀꯗꯥꯏꯗꯅꯣ ꯑꯐꯥ ꯑꯄꯨꯟꯅꯕ ꯑꯃ ꯌꯥꯎꯔꯒ ꯁꯤꯆꯨꯋꯦꯁꯟ ꯑꯃꯗ ꯁ꯭ꯇꯛ ꯇꯧꯔ ꯂꯩꯕꯒꯨꯝꯕ, ꯑꯗꯨꯒꯨꯝꯕꯒꯤ ꯃꯁꯛ ꯈꯤꯇꯪ ꯎꯕ ꯐꯪꯉꯦ ꯇ꯭ꯌꯨꯁꯗꯦ ꯄꯣꯛꯄꯤꯕ ꯏꯆꯤꯜ ꯏꯅꯥꯎꯁꯤꯡꯒꯤ ꯑꯣꯏꯅꯗꯤ꯫ ꯑꯗꯨꯅ ꯁꯤꯒꯤ ꯁꯤꯆꯨꯋꯦꯁꯟꯁꯦ ꯁꯤꯗꯒꯤ ꯅꯥꯟꯊꯣꯛꯀꯦ ꯍꯥꯏ ꯇꯥꯔꯗꯤ ꯁꯣꯝ ꯏꯁꯥꯗ ꯈꯤꯇꯪ will power ꯍꯥꯏꯇꯥꯔꯦ, ꯑꯗꯨꯒꯨꯝꯕꯗꯣ ꯅꯥꯟꯊꯣꯛꯅꯅꯕꯒꯤ ꯑꯗꯨꯝ ꯌꯥꯎꯖꯩꯕꯀꯣ꯫ ꯑꯗꯨꯗꯨꯅ ꯁꯤꯒꯤ ꯍꯦꯡꯃꯦꯟꯒꯤ ꯄꯣꯖꯤꯁꯟꯁꯦ ꯁꯤꯗ ꯂꯩꯇꯅꯕꯒꯤꯗꯃꯛꯇ ꯍꯟꯗꯛꯀꯤ ꯍꯞꯇꯥꯁꯤꯒꯤ ꯑꯣꯏꯅ ꯈꯤꯇꯪ ꯍꯣꯠꯅꯕꯤꯌꯣ꯫ ꯅꯠꯇ꯭ꯔꯒꯗꯤ ꯊꯕꯛ ꯊꯧꯔꯝꯁꯤꯡꯗ ꯑꯗꯨꯝ ꯈꯤꯇꯪ ꯑꯌꯦꯠ ꯑꯄꯟ ꯂꯩꯕ, ꯑꯗꯒꯤꯗꯤ ꯃꯉꯝ ꯁꯥꯟꯗꯕ ꯍꯥꯏꯇꯥꯔꯦ ꯇꯧꯕꯗ, ꯑꯗꯨꯒꯨꯝꯕ ꯈꯤꯇꯪ ꯃꯥꯌꯣꯛꯅꯕ ꯌꯥꯏ ꯇ꯭ꯌꯨꯁꯗꯦꯒꯤ ꯑꯣꯏꯅ꯫ ꯃꯊꯪ ꯋꯦꯅꯁꯗꯦ ꯄꯣꯛꯄ ꯏꯆꯤꯜ ꯏꯅꯥꯎꯁꯤꯡꯒꯤ ꯑꯃꯨꯛ ꯌꯦꯡꯃꯤꯟꯅꯁꯦ꯫ ꯋꯦꯅꯁꯗꯦ ꯄꯣꯛꯄ ꯏꯆꯤꯜ ꯏꯅꯥꯎꯁꯤꯡꯒꯤ ꯑꯣꯏꯅꯗꯤꯀꯣ, ꯊꯕꯛ ꯇꯧꯒꯗꯕ ꯊꯕꯛ ꯊꯧꯔꯝꯁꯦ ꯍꯟꯗꯛ ꯍꯞꯇꯥꯒꯤ ꯑꯣꯏꯅ ꯑꯗꯨꯝ ꯈꯔ ꯌꯥꯝꯅ ꯂꯩꯕ ꯍꯥꯏꯇꯥꯔꯦꯀꯣ, ꯑꯗꯨꯒꯨꯝꯕ ꯑꯣꯏꯕ꯫ ꯑꯗꯨꯒ ꯇꯧꯒꯗꯕ ꯊꯕꯛꯁꯦ ꯈꯔ ꯌꯥꯝꯅ ꯂꯩꯔꯒꯁꯨ ꯑꯩꯅ ꯄꯥꯡꯊꯣꯛꯄꯗꯤ ꯏꯉꯝ ꯉꯝꯗꯕ ꯍꯥꯏꯇꯥꯔꯦꯀꯣ꯫ ꯇꯧꯒꯦꯅ ꯈꯟꯕ ꯄ꯭ꯂꯥꯟ ꯇꯧꯔꯒꯗꯤ ꯃꯌꯥꯝ ꯂꯩꯔꯕ, ꯑꯗꯨꯒ ꯊꯕꯛꯁꯦ ꯄꯥꯡꯊꯣꯛꯄꯗꯤ ꯏꯉꯝ ꯉꯝꯗꯕ ꯍꯥꯏꯇꯥꯔꯦ꯫ ꯑꯗꯨꯒꯨꯝꯕꯒꯤ ꯃꯁꯛ ꯑꯃꯈꯛ ꯎꯕ ꯐꯪꯉꯦ ꯋꯦꯅꯁꯗꯦ ꯄꯣꯛꯄꯤꯕ ꯏꯆꯤꯜ ꯏꯅꯥꯎꯁꯤꯡꯒꯤ ꯑꯣꯏꯅ꯫ ꯑꯗꯣ ꯄ꯭ꯂꯥꯟ ꯇꯧꯔꯒꯗꯤ ꯊꯕꯛꯁꯦꯀꯣ ꯑꯗꯨꯝ ꯄꯥꯡꯊꯣꯛꯄ ꯌꯥꯔꯦꯗꯅ, ꯄ꯭ꯂꯥꯅꯤꯡ ꯑꯣꯜꯔꯦꯗꯤ ꯄ꯭ꯂꯥꯟ ꯇꯧꯔꯒ ꯂꯩꯔꯕꯅꯦꯕ꯫ ꯑꯗꯨ ꯑꯣꯏꯇꯥꯔꯒꯗꯤ ꯊꯕꯛꯁꯦ ꯑꯗꯨꯝ ꯑꯦꯛꯁꯟꯗ ꯑꯣꯟꯊꯣꯛꯄꯤꯕꯗ ꯀꯩꯁꯨ ꯀꯥꯏꯕ ꯂꯩꯇꯦꯕꯀꯣ꯫ ꯑꯗꯨꯅ ꯇꯧꯒꯗꯕ ꯊꯕꯛꯅ ꯃꯌꯥꯝ, ꯑꯗꯒꯤꯗꯤ ꯑꯩꯅ ꯇꯧꯊꯣꯛꯇꯕꯤꯗ ꯑꯗꯨꯝ ꯈꯜꯂꯒ ꯂꯩꯕꯒꯤ ꯁꯤꯆꯨꯋꯦꯁꯟꯗꯨꯅꯦꯕꯀꯣ ꯁꯤꯒꯤ ꯀꯩꯅꯣꯁꯤꯗ, ꯀꯥꯔꯠꯁꯤꯗ ꯎꯕ ꯐꯪꯉꯤꯁꯦ꯫ ꯑꯗꯣ ꯋꯦꯅꯁꯗꯦ ꯄꯣꯛꯄ ꯏꯆꯤꯜ ꯏꯅꯥꯎꯁꯤꯡꯒꯤꯗꯤ ꯁꯤꯒꯤ ꯃꯦꯁꯦꯖꯁꯦ ꯂꯥꯛꯑꯦ꯫ ꯑꯗꯨꯒ ꯃꯊꯪꯒꯤ ꯊꯔꯁꯗꯦ ꯄꯣꯛꯄ ꯏꯆꯤꯜ ꯏꯅꯥꯎꯁꯤꯡꯒꯤ, ꯊꯔꯁꯗꯦ ꯄꯣꯛꯄ ꯏꯆꯤꯜ ꯏꯅꯥꯎꯁꯤꯡꯒꯤ ꯑꯣꯏꯅꯗꯤ ꯍꯟꯗꯛꯀꯤ ꯍꯞꯇꯥꯁꯤꯒꯤ ꯑꯣꯏꯅꯗꯤ ꯈꯤꯇꯪ ꯆꯦꯛꯁꯤꯟꯕꯤꯌꯨꯀꯣ꯫ ꯍꯥꯏꯕꯗꯤ ꯏꯁꯥꯁꯦ ꯐꯖꯅ ꯈꯣꯡꯊꯥꯡꯁꯦ ꯍꯩꯅ ꯊꯥꯡꯍꯧꯗ꯭ꯔꯒꯗꯤ, ꯍꯥꯏꯗꯤ ꯋꯥꯈꯜ ꯈꯤꯇꯪ ꯈꯟꯊꯕ ꯋꯥꯠꯍꯧꯔꯒꯗꯤ, ꯊꯕꯛ ꯑꯃ ꯇꯧꯕ ꯃꯇꯝꯗ ꯑꯣꯏꯔꯁꯨ, ꯑꯩꯅ ꯀꯔꯤꯒꯨꯝꯕ ꯊꯕꯛ ꯊꯧꯔꯥꯡ ꯑꯃ ꯂꯧꯈꯠꯀꯦ ꯈꯜꯂꯒꯁꯨ, ꯊꯕꯛ ꯑꯃ ꯆꯪꯁꯤꯟꯒꯦ ꯈꯜꯂꯒꯁꯨ, ꯈꯣꯡꯊꯥꯡꯁꯦ ꯈꯤꯇꯪ ꯍꯩꯌꯣꯕ꯫ ꯑꯗꯨ ꯅꯠꯇ ꯇꯥꯔꯒꯗꯤ ꯑꯩꯅ ꯈꯣꯡꯊꯥꯡꯁꯦ ꯍꯦꯛ ꯁꯣꯏꯈꯤꯕ ꯃꯇꯝꯗ, ꯋꯥꯈꯜꯗ ꯑꯣꯏꯔꯁꯨ ꯌꯥꯏꯀꯣ, ꯁꯦꯔꯥꯟꯅꯕ ꯋꯥꯈꯜ ꯑꯃꯗ ꯍꯦꯛ ꯆꯠꯈꯤꯕ ꯃꯇꯝꯗ, ꯑꯗꯨꯝ ꯀꯣꯟꯅꯗ ꯅꯤꯡꯉꯝꯍꯧꯔꯣꯏꯗꯕ, ꯑꯗꯒꯤꯗꯤ ꯔꯤꯒ꯭ꯔꯦꯠꯀꯨꯝꯕ ꯂꯥꯛꯀꯗꯕ ꯑꯗꯨꯒꯨꯝꯕꯒꯤ ꯃꯁꯛ ꯑꯃꯈꯛ ꯎꯕ ꯐꯪꯉꯦꯕꯀꯣ꯫ ꯑꯗꯨꯒ ꯊꯔꯁꯗꯦ ꯄꯣꯛꯄ ꯏꯆꯤꯜ ꯏꯅꯥꯎꯁꯤꯡꯒꯤ ꯑꯇꯣꯞꯄ ꯃꯦꯁꯦꯖ ꯑꯃꯗꯅ, ꯁꯣꯝ ꯏꯁꯥꯁꯦ ꯈꯤꯇꯪ ꯆꯦꯛꯁꯤꯟꯕꯤꯌꯣ꯫ ꯑꯗꯨꯝ ꯑꯗꯣꯝꯒ ꯂꯣꯏꯅꯕ ꯇꯤꯟꯅꯕ ꯅꯠꯇ꯭ꯔꯒ ꯀꯅꯥꯒꯨꯝꯕ ꯑꯃ ꯍꯦꯛꯇꯅ ꯑꯗꯣꯝꯁꯦ ꯑꯗꯨꯝ ꯐꯖꯅ ꯃꯈꯣꯏꯒꯤ ꯃꯈꯥꯗ ꯀꯟꯇ꯭ꯔꯣꯜ ꯇꯧꯔꯒ ꯊꯝꯕ ꯍꯥꯏꯇꯥꯔꯦꯀꯣ, ꯑꯗꯨꯒꯨꯝꯕꯒꯤ ꯃꯁꯛ ꯑꯃꯈꯛꯁꯨ ꯎꯕ ꯐꯪꯉꯦꯕꯀꯣ꯫ ꯍꯟꯗꯛ ꯍꯞꯇꯥꯁꯤꯒꯤ ꯑꯣꯏꯅ ꯊꯕꯛ ꯇꯧꯕ ꯃꯇꯝꯗ ꯈꯤꯇꯪ ꯆꯦꯛꯁꯤꯟꯕꯤꯌꯣ, ꯈꯣꯡꯊꯥꯡ ꯍꯩꯅ ꯊꯥꯡꯕꯤꯌꯣ, ꯄ꯭ꯂꯥꯟ ꯇꯧꯔꯒ ꯇꯧꯕꯤꯌꯣ, ꯊꯔꯁꯗꯦ ꯄꯣꯛꯄ ꯏꯆꯤꯜ ꯏꯅꯥꯎꯁꯤꯡꯒꯤ ꯑꯣꯏꯅꯗꯤ꯫ ꯑꯗꯨꯒ ꯐ꯭ꯔꯥꯏꯗꯦ ꯄꯣꯛꯄꯤꯕ ꯏꯆꯤꯜ ꯏꯅꯥꯎꯁꯤꯡꯒꯤ ꯑꯣꯏꯅꯗꯤ ꯌꯥꯝ ꯐꯩꯌꯦꯀꯣ꯫ ꯑꯦꯁ ꯑꯣꯐ ꯄꯦꯟꯇꯤꯀꯜꯁ, ꯑꯅꯧꯕ ꯊꯕꯛ ꯊꯧꯔꯝ ꯀꯌꯥ ꯍꯧꯒꯦ ꯈꯜꯂꯒꯁꯨ ꯑꯗꯨꯝ ꯍꯧꯕ ꯌꯥꯕ ꯑꯣꯏꯒꯅꯤꯀꯣ ꯍꯟꯗꯛꯀꯤ ꯍꯞꯇꯥꯁꯦ꯫ ꯃꯍꯩ ꯃꯔꯣꯡ ꯍꯨꯟꯕ, ꯃꯔꯨ ꯍꯨꯟꯕ ꯑꯣꯏꯔꯒꯁꯨ ꯑꯗꯨꯝ ꯃꯍꯩ ꯆꯥꯕ ꯍꯥꯏꯇꯥꯔꯦꯀꯣ, ꯑꯗꯨꯒꯨꯝꯕꯒꯤ ꯃꯦꯁꯦꯖꯅꯦ ꯁꯤꯒꯤ ꯐ꯭ꯔꯥꯏꯗꯦ ꯄꯣꯛꯄꯤꯕ ꯏꯆꯤꯜ ꯏꯅꯥꯎꯁꯤꯡꯒꯤ ꯀꯥꯔꯠꯁꯤꯗ ꯐꯪꯉꯤꯕ ꯃꯦꯁꯦꯖꯁꯦ꯫ ꯑꯗꯨꯅ ꯑꯅꯧꯕ ꯅ꯭ꯌꯨ ꯕꯤꯒꯤꯅꯤꯡ ꯍꯥꯏꯇꯥꯔꯦꯀꯣ, ꯑꯃ ꯂꯥꯛꯄꯅꯦꯕ ꯁꯤꯒꯤ ꯀꯥꯔꯠꯁꯤꯅ ꯄꯤꯔꯤꯁꯦ꯫ ꯑꯅꯧꯕ ꯊꯕꯛ ꯊꯧꯔꯝ ꯇꯧꯒꯦ ꯍꯥꯏꯔꯒꯁꯨ ꯑꯗꯨꯝ ꯇꯧꯑꯣ, ꯐꯖꯅ ꯑꯗꯨꯝ ꯄꯥꯡꯊꯣꯛꯄꯤꯌꯣ, ꯃꯍꯩ ꯆꯥꯒꯅꯤ, ꯏꯁꯣꯔꯅꯁꯨ ꯑꯗꯨꯝ ꯊꯧꯖꯥꯟꯕꯤꯔꯤꯀꯣ꯫ ꯑꯗꯨꯅ ꯁꯤ ꯑꯩꯈꯣꯏ ꯋꯥꯈꯜꯗ ꯀ꯭ꯂꯦꯔꯤꯇꯤ ꯂꯩꯔꯝꯗꯕ ꯑꯗꯨꯒꯨꯝꯕꯁꯨ ꯑꯗꯨꯝ ꯂꯥꯛꯄ, ꯀ꯭ꯂꯦꯔꯤꯇꯤ ꯐꯪꯉꯛꯄ ꯑꯗꯨꯒꯨꯝꯕꯁꯨ ꯄꯤꯔꯤ꯫ ꯑꯗꯨꯒ ꯅ꯭ꯌꯨ ꯕꯤꯒꯤꯅꯤꯡ, ꯅ꯭ꯌꯨ ꯖꯔꯅꯤ ꯑꯃ ꯑꯗꯨꯝ ꯁ꯭ꯇꯥꯔꯠ ꯇꯧꯕ ꯌꯥꯕꯒꯤ ꯃꯇꯝ ꯍꯥꯏꯇꯥꯔꯦꯀꯣ, ꯑꯗꯨꯝ ꯑꯣꯏꯌꯦ꯫ ꯑꯗꯨꯅꯦ ꯁꯤꯅ ꯐ꯭ꯔꯥꯏꯗꯦꯒꯤ ꯃꯦꯁꯦꯖ ꯍꯟꯗꯛ ꯍꯞꯇꯥꯒꯤ꯫ ꯑꯗꯨꯒ ꯂꯥꯁꯇꯀꯣ, ꯁꯦꯇꯔꯗꯦ ꯄꯣꯛꯄꯤꯕ ꯏꯆꯤꯜ ꯏꯅꯥꯎꯁꯤꯡꯒꯤ ꯑꯣꯏꯅꯗꯤ ꯈꯤꯇꯪ ꯅꯨꯡꯉꯥꯏꯇꯕ, ꯑꯗꯒꯤꯗꯤ ꯑꯐꯥ ꯑꯄꯨꯟꯅꯕ, ꯑꯌꯦꯠ ꯑꯄꯟ ꯈꯤꯇꯪ ꯂꯩꯒꯅꯤꯀꯣ ꯍꯟꯗꯛꯀꯤ ꯍꯞꯇꯥꯁꯦ ꯁꯤꯒꯤ ꯑꯣꯏꯅ꯫ ꯑꯗꯒꯤ ꯊꯕꯛ ꯊꯧꯔꯝ ꯇꯧꯕꯃꯛꯇ ꯑꯣꯏꯔꯣ, ꯀꯌꯥ ꯇꯧꯅꯤꯡꯗꯕ ꯐꯥꯎꯕ ꯍꯥꯏꯇꯥꯔꯦꯀꯣ꯫ ꯑꯩꯒꯤ ꯑꯀꯣꯏꯕꯁꯤꯗ ꯑꯩ, ꯀꯩ ꯍꯥꯏꯅꯤ, ꯌꯦꯛꯅꯕ ꯉꯥꯛꯇꯅ ꯊꯜꯂꯒ ꯂꯩꯔꯦ ꯍꯥꯏꯕꯒꯤ ꯋꯥꯈꯜꯗ ꯏꯊꯟꯇ ꯅꯥꯏꯇꯣꯝ ꯇꯥꯕ ꯐꯥꯎꯕꯒꯨꯝꯕ, ꯊꯕꯛ ꯊꯧꯔꯝ ꯇꯧꯕꯗ ꯐꯖꯅ ꯄꯥꯡꯊꯣꯛꯄ ꯉꯝꯗꯕꯒꯨꯝꯕ, ꯑꯗꯨꯒꯨꯝꯕꯒꯤ ꯋꯥꯈꯜꯁꯦ ꯈꯔ ꯐꯥꯎꯒꯅꯤ ꯍꯟꯗꯛꯀꯤ ꯍꯞꯇꯥꯒꯤ ꯑꯣꯏꯅ ꯁꯦꯇꯔꯗꯦ ꯄꯣꯛꯄꯤꯕ ꯏꯆꯤꯜ ꯏꯅꯥꯎꯁꯤꯡꯒꯤ ꯑꯣꯏꯅꯗꯤ꯫ ꯑꯗꯣ ꯁꯤꯒꯤ ꯀꯥꯔꯠꯁꯤꯒꯤ ꯃꯇꯨꯡ ꯏꯟꯅ ꯃꯦꯁꯦꯖꯇ ꯍꯥꯏꯅꯤꯡꯉꯤꯕꯁꯦꯀꯣ, ꯇꯧꯒꯗꯕ ꯂꯩꯔꯒꯗꯤꯀꯣ, ꯏꯁꯥꯁꯦ ꯊꯧꯅꯥ ꯂꯩꯅ ꯇꯧꯕꯤꯌꯣꯕ꯫ ꯑꯩꯒꯤ ꯑꯀꯣꯏꯕꯗ ꯌꯦꯛꯅꯕ ꯂꯩ, ꯅꯠꯇ꯭ꯔꯒ ꯑꯩꯁꯦ ꯏꯊꯟꯇ ꯅꯥꯏꯇꯣꯝ ꯇꯥꯔꯦ ꯍꯥꯏꯗꯅ ꯈꯟꯖꯕꯒꯤ ꯋꯥꯈꯜ ꯑꯃꯈꯛ ꯌꯥꯎꯔꯤꯕꯀꯣ꯫ ꯁꯤꯒꯤ ꯋꯥꯈꯜꯁꯦ ꯊꯥꯗꯣꯛꯄꯤꯔꯣ꯫ ꯑꯀꯣꯏꯕꯗ ꯌꯦꯛꯅꯕ ꯀꯅꯥꯁꯨ ꯂꯩꯇꯦ, ꯑꯩ ꯏꯁꯥ ꯏꯊꯟꯇꯅ, ꯀꯩ ꯍꯥꯏꯅꯤ, ꯄꯪꯀꯤꯗ ꯀꯤꯖꯕ, ꯏꯁꯥꯗ ꯐꯤꯌꯔ ꯂꯩꯕ ꯍꯥꯏꯇꯥꯔꯦꯀꯣ꯫ ꯑꯗꯨꯒꯨꯝꯕꯒꯤ ꯃꯁꯛꯅꯦꯕꯀꯣ ꯎꯕ ꯐꯪꯉꯤꯁꯦ꯫ ꯑꯗꯨꯒꯤ ꯐꯤꯌꯔꯗꯣ ꯀꯩꯁꯨ ꯂꯩꯕ ꯅꯠꯇꯦ, ꯑꯗꯨꯝ ꯂꯧꯊꯣꯛꯅꯕ ꯍꯣꯠꯅꯕꯤꯌꯣ꯫ ꯑꯀꯤꯕ ꯀꯩꯝꯇ ꯐꯥꯎꯕꯤꯒꯅꯣꯕꯀꯣ꯫ ꯑꯗꯨꯅ ꯊꯕꯛꯁꯤꯡꯁꯦ ꯐꯖꯅ ꯑꯗꯨꯝ ꯄꯥꯡꯊꯣꯛꯄ ꯌꯥꯕꯗꯤ ꯑꯣꯏꯒꯅꯤ, ꯏꯁꯥꯗ ꯂꯩꯔꯤꯕ ꯑꯀꯤꯕꯁꯦ ꯂꯧꯊꯣꯛꯈꯤ ꯇꯥꯔꯒꯗꯤ꯫ ꯈꯤꯇꯪ ꯑꯀꯤꯕꯅ ꯊꯨꯝꯍꯠꯄ ꯍꯥꯏꯇꯥꯔꯦꯀꯣ, ꯑꯗꯨꯒꯨꯝꯕꯒꯤ ꯃꯁꯛ ꯑꯃꯈꯛ ꯎꯕ ꯐꯪꯉꯦꯕꯀꯣ꯫ ꯁꯤꯅꯦ ꯍꯟꯗꯛꯀꯤ ꯍꯞꯇꯥꯒꯤ ꯑꯣꯏꯕ ꯃꯦꯁꯦꯖ ꯀꯥꯔꯠꯀꯤ ꯊ꯭ꯔꯨꯗꯒꯤ ꯐꯪꯕ꯫ ꯑꯗꯨꯅ ꯃꯌꯥꯝꯅ ꯑꯩꯒꯤ ꯚꯤꯗꯤꯑꯣꯁꯦ ꯄꯥꯝꯕꯤꯔꯒꯗꯤ ꯂꯥꯏꯛ ꯇꯧꯕꯤꯔꯝꯃꯣ, ꯑꯗꯨꯒ ꯀꯣꯃꯦꯟꯗꯁꯨ ꯏꯕꯤꯔꯝꯃꯣ, ꯑꯗꯨꯒ ꯃꯌꯥꯝꯅ ꯄꯥꯝꯕ ꯇꯣꯄꯤꯛ ꯂꯩꯔꯒꯗꯤ ꯑꯗꯨꯝ ꯀꯣꯃꯦꯟꯗ ꯏꯕꯤꯔꯛꯑꯣ꯫ ꯂꯧꯈꯠꯄ ꯌꯥꯕ ꯑꯣꯏꯔꯒꯗꯤ ꯑꯩ ꯁꯨꯝ ꯇꯧꯖꯔꯛꯀꯦ꯫ ꯃꯌꯥꯝꯕꯨ ꯑꯃꯨꯛ ꯍꯟꯅ ꯈꯨꯔꯨꯝꯖꯔꯤ꯫